ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁꯁꯤꯡ ꯅꯤꯡꯊꯧꯖꯝꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 138 ꯁꯨꯕ ꯁꯔꯨꯛ ꯑꯗꯣ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ ꯃꯇꯝꯗꯤ ꯍꯧꯖꯤꯟꯈꯤꯕꯅ ꯍꯧꯖꯤꯛꯇꯤ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯑꯗꯣ ꯌꯧꯁꯤꯜꯂꯛꯂꯝꯃꯤ ꯈꯨꯂꯥꯛꯄꯤ ꯑꯗꯨꯁꯨ ꯉꯁꯥꯏꯒꯤ ꯃꯆꯤ ꯂꯦꯡꯗꯈꯩ ꯃꯍꯥꯛꯀꯤ ꯎꯁꯤꯟ ꯍꯥꯏꯕ ꯂꯥꯏꯔꯤꯛ ꯑꯗꯣ ꯄꯥꯗꯨꯅ ꯑꯗꯨꯃꯛ ꯂꯩꯔꯤ ꯂꯥꯏꯔꯤꯛ ꯑꯗꯨ ꯄꯥꯕꯗ ꯇꯪꯈꯥꯏ ꯆꯟꯁꯤꯜꯂꯛꯂꯝꯃꯤ ꯉꯁꯥꯏꯗꯒꯤ ꯄꯥꯔꯛꯄꯗꯨꯅ ꯍꯧꯖꯤꯛꯇꯤ ꯃꯁꯥꯗ ꯆꯣꯛꯊꯕ ꯑꯃꯗꯤ ꯑꯔꯥꯝ ꯈꯧꯔꯥꯡꯕꯅ ꯄꯤꯛ ꯊꯜꯂꯤ ꯂꯥꯏꯔꯤꯛ ꯑꯗꯨ ꯍꯣꯔꯦꯟ ꯀꯣꯟꯅ ꯄꯥꯔꯒꯦ ꯍꯥꯏꯗꯨꯅ ꯃꯈꯨꯝ ꯑꯗꯨ ꯁꯦꯠꯅ ꯈꯨꯝꯖꯤꯟꯈ꯭ꯔꯤ ꯁꯣꯔ ꯁꯥꯡꯅ ꯍꯣꯟꯗꯣꯛꯏ ꯅꯦꯅꯥ ꯇꯥꯅ ꯐꯝꯃꯒ ꯂꯩꯖꯔꯤꯃꯤ ꯃꯍꯥꯛꯀꯤ ꯀꯥꯒꯤ ꯌꯥꯡꯂꯦꯟ ꯇꯣꯡꯂꯤꯕ ꯑꯀꯤꯕ ꯐꯪꯂꯕ ꯃꯄꯨꯔꯣꯏꯕꯒꯤ ꯊꯋꯥꯏ ꯃꯤꯔꯦꯜ ꯑꯗꯨꯅ ꯇꯥꯂꯣꯏꯁꯤꯡꯗ ꯆꯜꯂꯕꯤ ꯈꯨꯂꯥꯛꯄꯤ ꯀꯔꯤꯒꯤꯅꯣ ꯅꯪ ꯑꯩꯒꯤ ꯑꯋꯥꯕꯁꯤ ꯎꯗꯕ꯭ꯔꯥ ꯅꯨꯃꯤꯠ ꯅꯤꯅꯤ ꯍꯨꯝꯅꯤꯗ ꯉꯥꯏꯔꯕ ꯃꯇꯝ ꯑꯁꯤꯗ ꯄꯥꯔꯣ ꯂꯥꯏꯔꯤꯛ ꯑꯗꯨ ꯄꯥꯔꯣ ꯍꯧꯖꯤꯛꯃꯛ ꯂꯣꯏꯁꯤꯟꯗꯕ ꯌꯥꯔꯣꯏ ꯂꯥꯏꯔꯤꯛ ꯑꯗꯨꯒꯤ ꯃꯇꯦꯡꯅ ꯑꯩ ꯇꯥꯏꯕꯪ ꯍꯛꯆꯥꯡ ꯑꯁꯤꯗ ꯍꯟꯖꯤꯜꯂꯛꯄ ꯉꯝꯒꯗꯧꯔꯤꯕꯅꯤ ꯍꯥꯏꯕꯁꯤ ꯀꯩꯗꯧꯅꯨꯡꯗ ꯅꯍꯥꯛ ꯀꯥꯎꯐꯗꯦꯀꯣ ꯄꯥꯔꯣ ꯂꯥꯏꯔꯤꯛ ꯑꯗꯨ ꯄꯥꯔꯣ ꯑꯩ ꯈꯪꯕ ꯌꯥꯝꯅ ꯋꯥꯔꯤ ꯈꯨꯂꯥꯛꯄꯤ ꯑꯗꯨꯅ ꯅꯅꯥꯎ ꯁꯣꯏꯗꯅ ꯄꯥꯖꯒꯦ ꯏꯁꯥꯁꯤ ꯆꯣꯛꯊꯕ ꯑꯔꯥꯝ ꯈꯧꯔꯥꯡꯕꯅ ꯄꯤꯛ ꯊꯜꯂꯤ ꯀꯔꯤꯅꯣ ꯅꯨꯃꯤꯗꯥꯡꯒꯤ ꯆꯔꯥ ꯅꯣꯡꯗꯝꯂꯒ ꯑꯩ ꯃꯈꯥ ꯇꯥꯅ ꯑꯃꯨꯛ ꯉꯁꯤꯒꯤ ꯅꯨꯃꯤꯠ ꯑꯁꯤꯗ ꯂꯣꯏꯁꯤꯟꯅꯕ ꯍꯣꯠꯅꯖꯔꯒꯦ ꯑꯗꯣ ꯍꯧꯖꯤꯛ ꯑꯩ ꯆꯥꯛ ꯆꯥꯅꯕ ꯇꯧꯔꯨꯔꯒꯦ ꯑꯁꯤ ꯍꯥꯏꯔꯒ ꯈꯨꯂꯥꯛꯄꯤꯗꯣ ꯋꯥ ꯃꯈꯥ ꯇꯥꯔꯝꯗꯦ ꯆꯥꯛꯈꯨꯝ ꯑꯗꯣꯝꯗ ꯄꯔꯞ ꯆꯪꯉꯛꯑꯝꯃꯤ ꯑꯗꯨ ꯃꯍꯥꯛꯀꯤ ꯌꯨꯝ ꯑꯁꯤꯗ ꯃꯅꯥꯏ ꯃꯁꯤꯡ ꯈꯣꯏ ꯃꯧ ꯅꯍꯥ ꯑꯃꯗꯤ ꯅꯤꯄꯥ ꯀꯌꯥ ꯂꯩꯔꯝꯕꯗꯣ ꯑꯃꯠꯇ ꯂꯩꯔꯝꯗ꯭ꯔꯤ ꯀꯔꯤꯅꯤꯅ ꯁꯤꯗꯤ ꯀꯗꯥꯏ ꯆꯠꯅꯈ꯭ꯔꯕꯅꯣ ꯑꯩꯅ ꯈꯜꯂꯤꯕꯁꯤꯅ ꯆꯥꯛ ꯑꯁꯤ ꯂꯣꯏꯁꯤꯜꯂꯕꯗꯤ ꯆꯥꯔꯒꯦ ꯈꯟꯕꯅꯤ ꯆꯥꯛ ꯑꯃꯠꯇ ꯍꯦꯛ ꯊꯣꯡꯂꯝꯗ꯭ꯔꯦꯅ ꯇꯧꯔꯤꯕꯁꯤꯗꯤ ꯃꯍꯥꯛꯅ ꯈꯪꯖꯗꯕꯒꯤ ꯋꯥꯅꯤ ꯉꯜꯂꯤꯉꯩ ꯃꯇꯝꯗ ꯃꯄꯨꯔꯣꯏꯕꯗꯨꯅ ꯈꯨꯕꯥꯛ ꯀꯟꯅ ꯈꯨꯈꯤꯕꯗꯨꯗꯒꯤ ꯃꯈꯣꯏ ꯃꯤꯌꯥꯝ ꯑꯗꯣ ꯈꯨꯂꯥꯛꯄꯤꯒꯤ ꯃꯌꯨꯝ ꯑꯁꯤꯗ ꯉꯥꯏꯍꯥꯛꯇ ꯐꯥꯎꯕ ꯄꯟꯊꯥꯅ ꯂꯩꯕ ꯀꯤꯖꯔꯤ ꯃꯔꯝ ꯑꯗꯨꯅ ꯊꯧ ꯄꯥꯡꯂꯝꯗꯥꯏꯗ ꯂꯥꯛꯄ ꯅꯠꯇꯅ ꯍꯦꯟꯅ ꯀꯣꯏꯅ ꯂꯩꯊꯅꯤꯡꯗ꯭ꯔꯕꯅꯤ ꯃꯌꯨꯝꯗ ꯂꯣꯏꯅꯃꯛ ꯆꯦꯟꯅꯈ꯭ꯔꯕꯅꯤ ꯈꯨꯂꯥꯛꯄꯤ ꯑꯗꯨ ꯃꯗꯨꯒ ꯈꯪꯖꯗꯦ ꯉꯥꯏꯍꯥꯛ ꯂꯩꯔꯒ ꯂꯥꯛꯀꯅꯤ ꯈꯟ ꯃꯍꯥꯛꯁꯨ ꯆꯥꯛꯈꯨꯝꯗ ꯆꯥꯛ ꯃꯩ ꯊꯥꯒꯠꯄ ꯍꯧꯈꯤꯔꯝꯃꯤ ꯆꯥꯎꯔꯕ ꯌꯨꯝꯖꯥꯎ ꯑꯁꯤꯗ ꯃꯊꯟꯇ ꯂꯩꯔꯤꯕꯅꯤ ꯉꯁꯥꯏ ꯉꯜꯂꯤꯉꯩ ꯃꯇꯝꯗ ꯑꯗꯨꯃꯛ ꯃꯃꯥ ꯑꯃꯗꯤ ꯃꯄꯥꯗꯨ ꯂꯥꯛꯂꯝꯂꯒ ꯃꯍꯥꯛꯀꯤ ꯃꯆꯥꯅꯤꯄꯥ ꯑꯅꯤ ꯑꯃꯗꯤ ꯀꯁꯨꯝꯂꯥꯒꯤ ꯃꯆꯥꯅꯨꯄꯤ ꯑꯅꯤ ꯑꯗꯨ ꯄꯨꯗꯨꯅ ꯑꯗꯨꯃꯛ ꯆꯠꯈ꯭ꯔꯕꯅꯤ ꯃꯌꯨꯝ ꯑꯁꯤꯗ ꯃꯍꯥꯛꯀ ꯃꯍꯥꯛꯀꯤ ꯃꯄꯨꯔꯣꯏꯕꯒꯤ ꯑꯀꯤꯕ ꯐꯪꯂꯕ ꯊꯋꯥꯏ ꯃꯤꯔꯦꯜ ꯑꯗꯨꯒ ꯃꯈꯣꯏ ꯑꯅꯤ ꯈꯛꯇ ꯂꯩꯔꯤꯕꯅꯤ ꯈꯨꯂꯥꯛꯄꯤ ꯑꯗꯨ ꯏꯁꯩ ꯉꯪꯗꯨꯅ ꯅꯨꯡꯉꯥꯏꯕ ꯃꯣꯟꯗꯥ ꯑꯃꯒ ꯂꯣꯏꯅꯅ ꯆꯥꯛ ꯑꯗꯨ ꯑꯗꯨꯃꯛ ꯊꯣꯡꯉꯤ ꯃꯇꯝ ꯑꯁꯤꯗ ꯁꯣꯝꯗꯅ ꯀꯝꯗꯧꯔꯤ ꯈꯨꯟꯖꯥ ꯃꯤꯌꯥꯝ ꯑꯗꯨꯗꯤ ꯃꯤꯄꯥꯏ ꯊꯄꯥꯏꯕ ꯑꯃꯗꯤ ꯋꯥꯈꯜ ꯅꯨꯡꯉꯥꯏꯇꯕ ꯁꯧꯔꯥꯡꯅꯕꯅ ꯄꯤꯛ ꯊꯜꯂꯝꯃꯤ ꯀꯥꯔꯣꯡ ꯑꯃꯗꯤ ꯃꯍꯥꯛꯀꯤ ꯅꯨꯄꯤ ꯁꯨꯝꯂꯥ ꯈꯨꯜ ꯑꯁꯤꯕꯨ ꯊꯥꯗꯣꯛꯂꯝ ꯃꯐꯝ ꯀꯩꯗ ꯆꯠꯂꯤꯕꯅꯣ ꯈꯟ ꯁꯧꯔꯥꯡꯅꯅ ꯑꯗꯨꯃꯛ ꯂꯩꯔꯤ ꯑꯗꯨꯕꯨ ꯐꯤꯕꯝ ꯅꯁꯤ ꯌꯧꯁꯤꯜꯂꯛꯄꯁꯤ ꯐꯥꯎꯕ ꯈꯨꯂꯥꯛꯄꯤ ꯑꯗꯨꯗꯤ ꯃꯊꯥ ꯀꯔꯤꯃꯇ ꯁꯥꯗꯕꯒꯤ ꯃꯑꯣꯡꯗ ꯃꯌꯨꯝ ꯑꯗꯨꯗ ꯅꯨꯡꯉꯥꯏꯅ ꯂꯩꯖꯕ ꯉꯝꯃꯤ ꯍꯥꯏꯗꯨꯅ ꯈꯨꯜ ꯑꯗꯨꯒꯤ ꯄꯨꯈ꯭ꯔꯤ ꯇꯧꯈ꯭ꯔꯤꯕ ꯌꯥꯎꯈꯤꯕ ꯅꯤꯄꯥꯁꯤꯡ ꯑꯗꯨꯅ ꯍꯦꯜꯂꯤ ꯁꯥꯎꯔꯤꯕꯗꯣ ꯃꯈꯣꯏꯗꯤ ꯀꯥꯔꯣꯡ ꯑꯁꯤ ꯑꯁꯨꯛꯀꯤ ꯃꯇꯤꯛ ꯊꯥꯒꯠꯆꯔꯤꯕꯅꯤ ꯃꯈꯣꯏ 10 ꯑꯃꯅ ꯏꯁꯤꯡ ꯆꯟꯕ ꯆꯠꯈ꯭ꯔꯕꯁꯨ ꯂꯩꯍꯧꯔꯤꯕ ꯃꯈꯣꯏ ꯃꯤꯌꯥꯝ ꯑꯗꯨ ꯅꯨꯃꯤꯗꯥꯡ ꯑꯁꯤꯗ ꯃꯤꯐꯝ ꯑꯃ ꯐꯝꯃꯤ ꯈꯨꯂꯥꯛꯄꯤꯒꯤ ꯃꯌꯨꯝꯗ ꯉꯁꯤ ꯆꯠꯂꯒ ꯀꯔꯤ ꯑꯣꯏꯔꯛꯄ ꯀꯔꯤ ꯇꯧꯔꯛꯄ ꯃꯍꯥꯛ ꯀꯥꯔꯣꯡꯒ ꯌꯥꯅꯈꯤꯗꯕ ꯂꯩꯕ꯭ꯔꯥ ꯍꯥꯏꯕꯗꯣ ꯃꯃꯨ ꯁꯦꯡꯅ ꯍꯪꯂꯨꯁꯤ ꯍꯥꯏꯗꯨꯅ ꯍꯥꯏꯅꯔꯝꯃꯤ ꯃꯈꯣꯏ ꯃꯤꯌꯥꯝ ꯑꯗꯨ ꯅꯨꯃꯤꯗꯥꯡ ꯑꯁꯤꯗ ꯄꯨꯜꯂꯞ ꯈꯨꯂꯥꯛꯄꯤꯒꯤ ꯃꯌꯨꯝꯗ ꯊꯣꯝꯖꯤꯜꯂꯛꯂꯝꯃꯤ ꯁꯨꯃꯥꯡ ꯑꯗꯨꯗ ꯃꯤꯑꯣꯏꯁꯤꯡ ꯑꯗꯨ ꯁꯧꯁꯥꯔꯤ ꯈꯨꯂꯥꯛꯄꯤ ꯂꯩꯕ꯭ꯔꯥ ꯂꯩꯔꯕꯗꯤ ꯑꯃꯨꯛꯇ ꯊꯣꯛꯄꯤꯔꯛꯎ ꯅꯨꯄꯤ ꯑꯃꯅ ꯂꯩꯔꯝꯒꯅꯤ ꯀꯩꯅꯣ ꯊꯣꯡ ꯑꯁꯤ ꯁꯕꯥꯛ ꯐꯥꯛꯅ ꯂꯩꯔꯤꯕꯁꯤꯗꯤ ꯃꯤ ꯂꯩꯇ꯭ꯔꯒꯕꯨ ꯊꯣꯡ ꯍꯥꯡꯗꯣꯛꯂꯒ ꯂꯩꯒꯗ꯭ꯔꯅꯤ ꯌꯥꯝꯅ ꯂꯥꯡꯅꯕꯒꯤ ꯀꯧꯔꯛꯄꯒꯤ ꯃꯈꯣꯜ ꯇꯥꯕꯗ ꯄꯔꯞ ꯊꯣꯛꯂꯛꯏ ꯈꯨꯟꯖꯥ ꯃꯤꯌꯥꯝ ꯂꯥꯛꯄꯤꯔꯤꯕꯗꯤ ꯀꯔꯝꯕ ꯑꯔꯨꯕ ꯊꯧꯕ ꯂꯩꯔꯕꯒꯤ ꯍꯦꯛꯇꯃꯛ ꯀꯥꯈꯠꯄꯤꯔꯛꯎ ꯃꯇꯝꯁꯨ ꯌꯥꯝꯅ ꯃꯝꯁꯤꯜꯂꯛꯂꯕꯅꯤ ꯊꯦꯡꯂꯕꯅꯤ ꯅꯨꯄꯤ ꯑꯍꯜ ꯑꯃꯅ ꯈꯪꯂꯥꯛ ꯍꯦꯛꯇꯃꯛ ꯂꯥꯛꯊꯔꯛꯂꯝꯃꯤ ꯈꯨꯂꯥꯛꯄꯤꯒꯤ ꯃꯐꯝꯗ ꯑꯩꯈꯣꯏꯅ ꯀꯔꯤꯒꯨꯝꯕ ꯑꯃ ꯍꯥꯏꯌꯦ ꯂꯥꯛꯆꯔꯤꯕꯅꯤ ꯉꯥꯏꯈꯨꯅꯤ ꯈꯨꯂꯥꯛꯄꯤ ꯑꯀꯥꯔꯣꯡꯒꯤ ꯅꯨꯄꯤ ꯁꯤꯝꯂꯥꯗ ꯈꯨꯂꯥꯛꯄꯤꯅ ꯀꯔꯤ ꯑꯀꯟꯕ ꯌꯧꯋ ꯍꯥꯏꯈꯤꯕꯒꯤꯅꯤ ꯉꯁꯤ ꯅꯨꯃꯤꯠ ꯑꯁꯤꯗ ꯈꯨꯜ ꯑꯁꯤꯒꯤ ꯄꯨꯀꯣꯛ ꯑꯃꯥꯏꯕ ꯑꯃ ꯑꯣꯏꯅ ꯑꯋꯥ ꯑꯅꯥ ꯀꯌꯥ ꯉꯥꯛꯁꯤꯜꯂꯝꯕ ꯀꯥꯔꯣꯡ ꯑꯗꯣ ꯉꯁꯤꯗꯤ ꯊꯥꯗꯣꯛꯇꯨꯅ ꯆꯠꯈ꯭ꯔꯤ ꯑꯩꯈꯣꯏꯁꯨ ꯈꯨꯜ ꯑꯁꯤꯗ ꯀꯨꯏꯅ ꯂꯩꯕ ꯉꯝꯂꯔꯣꯏ
lai kya na mathi phonglaba sagol thoba yai tambaduna saphonggadabagi ngaiduna leiraba matam asida nahangna tawriba sibo karino ai khoi miyam halaga na thanda lehaugi haibra nipi haladu saung hetamak laktharak libani khulak piadu iya tawraga wangang mangamjadana leiri matam asida nipa halamana mukka ai bi ma khulak pi ai khoi di na hagi makhada nungai fana leiri khanjaribani awana kaya laklabasibu karong amari na hakna loy namang mayong na tuna ay khoi ba nungay na thambiribani haidan haraw saribani adubo nga sige numita thoglibasiri ay khoi yam na nungay ti khulla sige halamo hoina wakhal da waraw amari po i kariginu khulakpi nahang na simlagi mafam da sizina khiba wa hayado ay khoi shumiyoi kharana tambadagi mamusing na tari madubo karamba yawano aduga nahaki na puro ibagi wa masupal libadubo madubu siyang nai khoi de tambo si khraba mina taibang halak pa khai bisibo madubu afabarani khulakpi puksel siyang nasi kholla si ingna singna thamning labadi natrabadi wa kaina rakani ko khulakpi ado mamai thangi ahalla sigi wanga ngasida mahangna lalu rabasu ping launa sauning ba amari po I hira kari no phasena ngangnasi kholla sigi ahlam oirabadi kharasu lembiu kaino aina haisabadi kholla sigi yaifa nungaina bagidamak haisabanido aigi laikhiraba ipuroibado mahakpo amuk sanjengi konya si matengna taibang asida amuk halaktuna kholla sibu nungaye fana pana bagidamak aina sinjaba lambinido masibu kari kairabagini karongi matengni ipuroiba sibu usilla makhak thok sintok laga nungaye fana laibi yaba potnida hera wa siwata amata uida khajik tagi aina sauruk labadi afaba oiroiko makhoi miyamado tangak yengnai ahalla sina hairibu wa sibu khulak yasina yai tharak pasida nipa mana mukhai I khulak pi haujikti amai ba karong haksu kholla se thaduk lamlaga sathri nateni haujik pun hakna napuro ibadu hingan mangangudur barani oida pada ba wangang biganuda ai khoi miyam kholla se thaduk lamlaga sathkrabadi nahak nungai na palawragero mathung saraba ahal lamada karamba wa haisi nagani haibusu khangribudu karigino asumna khulak yasiga nipana hasiga muknaraga ngangnarakpagi wangang sangang akan masitarakpada khulak pigi kada yangli nadu tongnu laiba akiba thawai mirilado khajik tagi masung kangna sauraklami hanakti mioi miyama sibu tahallagi khan mahaki akiba fanglaba khonjeladuda urau tharau da nimung adudagi asumna hairaklami ai nangna haibadu karino ai asi kanani khalli haujimak nahak yaibi thawai du laura ai asi kanano khangbra sagol thawlai du ai gamayuk naba ngamgani khulla sigi miyo yamatana ai mot asida yaning na lairabadi khulla si tharuk lamdaga satkro natrana sumak khulla sida yaning na saraga lairabadi na khoi l'oreal singado ai ikut makna kaklaga hatkadabani masi madang dina khoi khanglaga satko salo na khoi singi yawa taningdi haujikti karong mahak yaudrobasu ai nupi khulak pisi matengna tarai usin pangthok pangamlagai na khoi satko yaningri asumna yamni giraba khonjel ka yasika loinana imunga somgi laurakpasida khonjamiya masado thak thangni I koina lai tharabadi khudong thiba soina taragani khan makhoi miyamado khulakpi ge thongala domda mari hathu adu thokhirami makhoi na sat khrabadu khulakpi ado masiladu paitakna kari thokse na tawja saribano kanade ipuroi basi hingna bagidamak ai hona daba yadabani ngai khoni makhoi na thokri ngai makhoi bu ta na ba laudaba yadabani nakhoi khara ngasi pari nai na aigi yumda lekpa taribado ngasi kariguma laktrabadi awa mai salang imung manung misi mina thokani haibado na sana khangjauko aina haibiri basini asumna khulakpina mayamadu ta na bagidamak lau hirami mayamadu di masadu taning loinamak mayumda hankri khulakpi adusu imungna sanglaga sak adu makhata na thongthakirami nakallamarom na kamdauri tamyathel khula simaktadani khulgi maningi khundonde leiriba imung aduda karong amadi mahaki nupi simla angang makhoi ahumado saidangdona ngasigi numisidagi matam kharadi laithaba taribanina iyomadugi phunganakta karong amadi ahaloi rabi nupi aduga simlaga makhoi miyamadu fami ngasidi makhoi gi mitunglen haibadu oiribanina mama masak laisabado masani pa aduna sak insang adu thonglagi haidna
ꯑꯌꯥꯕꯗꯨ ꯂꯧꯖꯔꯒ ꯆꯥꯛꯈꯨꯝꯗ ꯆꯥꯛ ꯏꯟꯁꯥꯡ ꯍꯥꯎꯅ ꯊꯣꯡꯖꯔꯤ ꯋꯥꯔꯤ ꯋꯥꯇꯥꯏ ꯀꯌꯥ ꯁꯥꯕ ꯍꯧꯔꯛꯂꯝꯃꯤ ꯀꯥꯔꯣꯡꯅ ꯏꯇꯩꯃ ꯈꯨꯜ ꯑꯁꯤꯒꯤ ꯈꯨꯂꯥꯛꯄꯤ ꯑꯁꯤ ꯃꯃꯥꯡꯒꯤ ꯃꯇꯝꯗꯒꯤ ꯑꯩꯗꯤ ꯌꯥꯝꯅ ꯐꯅ ꯈꯜꯂꯒ ꯂꯥꯛꯈꯤꯕꯅꯤ ꯑꯗꯨꯕꯨ ꯉꯁꯤ ꯉꯔꯥꯡ ꯃꯍꯥꯛꯀꯤ ꯃꯇꯧ ꯑꯁꯤꯗ ꯑꯩ ꯈꯪꯂꯤ ꯃꯍꯥꯛ ꯂꯣꯏꯅ ꯇꯤꯟꯅꯕ ꯌꯥꯕ ꯅꯠꯇꯦ ꯀꯔꯤꯒꯨꯝꯕ ꯇꯝꯌꯥꯊꯦꯜ ꯈꯨꯜ ꯑꯁꯤ ꯃꯍꯥꯛꯀꯤ ꯃꯈꯥꯗ ꯑꯗꯨꯃꯛ ꯂꯩꯔꯕꯗꯤ ꯅꯣꯡꯃ ꯅꯠꯇ꯭ꯔꯒ ꯅꯣꯡꯃꯗꯤ ꯈꯣꯡꯌꯥꯒꯤ ꯏꯐꯨꯜ ꯑꯣꯟꯈꯤꯕ ꯁꯣꯏꯔꯣꯏ ꯌꯥꯏ ꯇꯝꯕ ꯍꯥꯏꯔꯤꯕ ꯂꯥꯏ ꯑꯁꯤ ꯃꯀꯣꯛ ꯌꯥꯎꯗꯕ ꯁꯒꯣꯜ ꯊꯧꯕ ꯂꯥꯏ ꯑꯁꯤ ꯏꯁꯝ ꯁꯝꯕ ꯅꯠꯇꯦꯅꯦ ꯏꯇꯩꯃ ꯃꯃꯥꯡꯒꯤ ꯃꯇꯝꯗ ꯑꯩꯁꯨ ꯑꯩꯅ ꯀꯔꯤꯒꯨꯝꯕ ꯀꯕꯣꯀꯩ ꯑꯣꯟꯕꯒꯤ ꯃꯍꯩ ꯑꯗꯣ ꯃꯄꯨꯡ ꯐꯥꯅ ꯉꯝꯂꯕꯗꯤ ꯌꯥꯏ ꯇꯝꯕ ꯃꯍꯥꯛꯄꯨ ꯏꯔꯥꯏ ꯂꯥꯏꯅ ꯃꯥꯏꯊꯤꯕ ꯄꯤꯒꯅꯤ ꯍꯥꯏꯗꯅ ꯈꯟꯖꯔꯝꯕꯅꯤ ꯑꯗꯨꯕꯨ ꯑꯩꯅ ꯁꯥꯃꯨ ꯃꯌꯨꯡꯌꯥ ꯆꯥꯡꯌꯦꯡ ꯇꯧꯅꯔꯕ ꯃꯤꯀꯨꯞꯇꯗꯤ ꯑꯩ ꯑꯁꯤ ꯁꯤꯅꯤꯡꯁꯤꯠꯇ ꯍꯤꯡꯍꯧꯈꯤꯕꯅꯤꯅꯦ ꯏꯇꯩꯃ ꯍꯌꯦꯡꯒꯤ ꯅꯨꯃꯤꯠꯇꯒꯤꯗꯤ ꯑꯩꯁꯨ ꯀꯕꯣꯀꯩ ꯑꯣꯟꯕꯒꯤ ꯃꯍꯩ ꯑꯗꯣ ꯆꯥꯡꯌꯦꯡ ꯇꯧꯕ ꯌꯥꯔꯒꯅꯤ ꯑꯍꯜ ꯑꯣꯏꯔꯕꯤ ꯅꯨꯄꯤ ꯑꯗꯨꯅ ꯑꯗꯨꯗꯤ ꯏꯕꯨꯡꯉꯣ ꯀꯔꯝ ꯇꯧꯒꯅꯤ ꯃꯃꯥꯡꯒꯤ ꯃꯇꯝꯗꯗꯤ ꯈꯨꯂꯥꯛꯄꯤ ꯑꯁꯤ ꯑꯣꯟꯊꯣꯛꯅ ꯐꯔꯝꯈ꯭ꯔꯕꯅꯤꯅꯦ ꯃꯥꯟꯕ ꯈꯛꯇꯗ ꯅꯠꯇꯦ ꯌꯥꯝꯅ ꯐꯔꯝꯈ꯭ꯔꯕ ꯖꯥꯠꯅꯤ ꯑꯗꯨꯒ ꯀꯔꯤꯅꯣ ꯍꯟꯗꯛ ꯃꯔꯛ ꯃꯍꯥꯛꯅ ꯍꯣꯡꯂꯛꯂꯤꯕꯁꯤꯕꯨ ꯉꯥꯏꯈꯣꯅꯤ ꯃꯍꯥꯛꯀꯤꯁꯤꯕꯨ ꯀꯔꯤꯒꯨꯝꯕ ꯃꯍꯥꯛꯀꯤ ꯄꯥꯟꯗꯝ ꯑꯃꯒꯗꯤ ꯂꯩꯕ ꯖꯥꯠꯂꯥ ꯁꯤꯝꯂꯥꯅ ꯑꯃꯨꯛ ꯈꯨꯝꯃꯛꯏ ꯅꯠꯇꯦ ꯏꯆꯦ ꯑꯗꯨ ꯅꯠꯇꯦ ꯏꯆꯦ ꯈꯨꯂꯥꯛꯄꯤ ꯑꯁꯤ ꯃꯕꯨꯛ ꯃꯄꯥꯎ ꯌꯥꯝꯅ ꯐꯖꯔꯕꯁꯨ ꯃꯤꯌꯥꯝꯅ ꯍꯥꯏꯅꯔꯤꯕꯗꯨꯅꯤ ꯆꯦꯛꯇ ꯆꯦꯛꯁꯤꯜꯂꯛꯂꯕꯗꯤ ꯃꯍꯥꯛꯀꯤ ꯏꯃꯨꯡ ꯃꯅꯨꯡꯗꯒꯤ ꯍꯦꯟꯕ ꯂꯩꯇ꯭ꯔꯤ ꯍꯥꯏꯕꯗꯣ ꯃꯗꯨꯃꯛꯅꯤ ꯃꯄꯨꯔꯣꯏꯕꯗꯨꯕꯨ ꯇꯥꯏꯕꯪ ꯍꯛꯆꯥꯡꯗ ꯍꯟꯖꯤꯟꯅꯕꯒꯤꯗꯃꯛꯇ ꯄꯨꯝꯅꯃꯛ ꯑꯁꯤꯕꯨ ꯃꯤꯔꯥꯏꯕ ꯅꯥꯊꯩꯕ ꯉꯝꯂꯤꯕꯅꯤ ꯑꯇꯩ ꯀꯔꯤꯁꯨ ꯅꯠꯇꯦ ꯑꯁꯨꯝꯅ ꯃꯈꯣꯏ ꯃꯤꯌꯥꯝ ꯑꯗꯨ ꯋꯥꯔꯤ ꯋꯥꯇꯥꯏ ꯇꯧꯔꯤꯉꯩꯗ ꯁꯤꯝꯂꯥꯒꯤ ꯃꯆꯥꯅꯨꯄꯤ ꯑꯄꯤꯁꯛ ꯑꯗꯨꯗꯤ ꯐꯨꯡꯒꯥ ꯅꯥꯛ ꯑꯗꯨꯗ ꯃꯩ ꯌꯥꯏꯅ ꯑꯗꯨꯃꯛ ꯇꯨꯝꯊꯈ꯭ꯔꯤ ꯃꯇꯝ ꯑꯁꯤꯗ ꯆꯥꯛ ꯂꯣꯏꯔꯦ ꯍꯥꯏꯗꯅ ꯄꯥꯈꯪ ꯃꯆꯥꯗꯨꯅꯁꯨ ꯀꯧꯔꯛꯂꯝꯃꯤ ꯑꯃꯔꯣꯝꯗꯅ ꯈꯨꯂꯥꯛꯄꯤ ꯑꯗꯨꯁꯨ ꯅꯨꯃꯤꯗꯥꯡꯒꯤ ꯄꯨꯡ 8 ꯇꯥꯁꯤꯜꯂꯛꯂꯕꯗ ꯆꯥꯛ ꯏꯟꯁꯥꯡ ꯑꯗꯨ ꯊꯣꯡꯕ ꯂꯣꯏꯈ꯭ꯔꯤ ꯃꯍꯥꯛ ꯉꯁꯥꯏꯗꯒꯤ ꯉꯥꯏꯔꯤꯕꯅꯤ ꯄꯥꯂꯤ ꯅꯥꯏꯅ ꯃꯈꯣꯏꯒꯤ ꯃꯌꯨꯝ ꯑꯁꯤꯗ ꯑꯍꯤꯡ ꯌꯥꯔꯦꯛꯄ ꯇꯥꯔꯤꯕ ꯃꯤꯑꯣꯏꯁꯤꯡ ꯑꯗꯨ ꯂꯥꯛꯄ꯭ꯔꯥ ꯍꯥꯏꯗꯨꯅ ꯌꯦꯡꯉꯤ ꯑꯗꯨꯕꯨ ꯍꯧꯖꯤꯛ ꯐꯥꯎꯕ ꯃꯤꯋꯥ ꯃꯤꯅꯤꯜꯈꯣꯜ ꯑꯃꯠꯇ ꯇꯥꯗꯦ ꯂꯥꯛꯄꯒꯤ ꯁꯃꯤꯠ ꯑꯃꯠꯇ ꯐꯪꯗꯦ ꯈꯨꯂꯥꯛꯄꯤ ꯑꯗꯨ ꯈꯖꯤꯛꯇꯒꯤ ꯑꯁꯧ ꯄꯔꯩꯅꯔꯛꯂꯝꯃꯤ ꯀꯔꯤꯅꯣ ꯑꯩꯅ ꯑꯗꯨꯛ ꯐꯖꯅ ꯍꯥꯏꯈ꯭ꯔꯒ ꯃꯈꯣꯏꯅ ꯑꯩꯅ ꯍꯥꯏꯕ ꯌꯥꯋꯥ ꯑꯗꯨꯕꯨ ꯊꯧꯁꯥꯕꯤꯗ꯭ꯔꯕꯀꯣ ꯐꯩ ꯉꯁꯤꯗꯤ ꯈꯪꯒꯅꯤꯕ ꯄꯥꯂꯤ ꯅꯥꯏꯅ ꯇꯥꯔꯤꯕ ꯃꯤꯑꯣꯏꯁꯤꯡ ꯑꯗꯣ ꯑꯩꯁꯨ ꯃꯁꯛ ꯃꯨꯟꯅ ꯈꯪꯉꯤ ꯃꯈꯣꯏ 8ꯅꯤ ꯄꯥꯂꯤ ꯇꯥꯒꯗꯧꯔꯤꯕꯁꯤ ꯀꯔꯤꯒꯨꯝꯕ ꯄꯨꯡ 9 ꯑꯁꯤꯒꯤ ꯃꯅꯨꯡꯗ ꯃꯈꯣꯏꯅ ꯂꯥꯛꯇ꯭ꯔꯕꯗꯤ ꯑꯍꯤꯡ ꯑꯁꯤꯃꯛꯇꯗ ꯑꯩꯅ ꯀꯩꯗꯧꯕ ꯉꯝꯒꯦ ꯍꯥꯏꯕꯗꯨ ꯌꯦꯡꯒꯗꯕꯅꯤ ꯑꯁꯨꯝꯅ ꯃꯁꯦꯜꯗ ꯃꯔꯣꯝ ꯁꯣꯜꯂꯤꯉꯩꯗ ꯃꯍꯥꯛꯀꯤ ꯃꯃꯥꯡ ꯊꯣꯡ ꯑꯗꯣꯝꯗꯒꯤ ꯄꯥꯂꯤ ꯅꯥꯏꯅ ꯂꯥꯛꯂꯤꯕ ꯃꯤꯑꯣꯏꯁꯤꯡ ꯑꯗꯣ ꯂꯣꯏꯅꯃꯛ ꯃꯔꯤ ꯃꯁꯥꯗꯨ ꯑꯀꯤ ꯇꯨꯖꯨꯡꯕꯒ ꯂꯣꯏꯅꯅ ꯆꯪꯉꯛꯂꯝꯃꯤ ꯃꯌꯥꯏ ꯀꯥꯗꯨꯗ ꯇꯨꯄꯛ ꯇꯥꯁꯤꯜꯂꯒ ꯃꯈꯣꯏ 8 ꯑꯗꯨ ꯂꯦꯞꯄꯤ ꯑꯗꯨꯒ ꯈꯨꯂꯥꯛꯄꯤꯕꯨ ꯀꯧꯔꯛꯂꯝꯃꯤ ꯈꯨꯂꯥꯛꯄꯤ ꯑꯩꯈꯣꯏ ꯂꯥꯛꯆꯔꯦ ꯈꯨꯂꯥꯛꯄꯤ ꯊꯣꯛꯄꯤꯔꯛꯂꯣ ꯑꯩꯈꯣꯏ ꯑꯁꯤꯗ ꯂꯩꯖꯔꯤ ꯈꯨꯂꯥꯛꯄꯤꯗꯨ ꯁꯥꯎꯔꯝꯃꯒ ꯈꯪꯍꯟꯈ꯭ꯔꯤ ꯅꯈꯣꯏ ꯂꯥꯛꯂꯕ꯭ꯔꯥ ꯐꯔꯦ ꯑꯗꯨꯗꯤ ꯑꯩ ꯆꯥꯛ ꯑꯁꯤ ꯆꯥꯊꯣꯛꯂꯛꯈꯤꯒꯦ ꯑꯗꯨꯒꯅꯦ ꯋꯥꯔꯤ ꯋꯥꯇꯥꯏ ꯀꯌꯥꯁꯨ ꯁꯥꯁꯤ ꯑꯩꯅ ꯇꯧꯔꯤꯕ ꯊꯕꯛ ꯑꯁꯤ ꯅꯈꯣꯏꯕꯨ ꯂꯥꯟꯅ ꯈꯟꯒꯅꯨꯅꯤ ꯏꯆꯦ ꯏꯅꯝꯃ ꯏꯕꯨꯡ ꯏꯄ꯭ꯋꯥꯁꯤꯡ ꯈꯨꯜ ꯑꯁꯤꯒꯤ ꯌꯥꯏꯐꯅꯕꯒꯤꯗꯃꯛ ꯑꯩꯁꯨ ꯊꯧ ꯑꯃ ꯁꯤꯟꯖꯕꯅꯤꯗꯣ ꯂꯩꯔꯝꯃꯨꯀꯣ ꯑꯩ ꯆꯥꯛ ꯑꯁꯤ ꯊꯨꯅ ꯆꯥꯊꯣꯔꯛꯂꯒꯦ ꯐꯠꯇ꯭ꯔꯕ꯭ꯔꯥ ꯍꯥꯏꯕꯁꯨ ꯐꯩ ꯐꯔꯕ꯭ꯔꯥ ꯍꯥꯏꯕꯁꯨ ꯐꯠꯇꯦ ꯈꯨꯂꯥꯛꯄꯤ ꯑꯁꯤ ꯃꯍꯥꯛꯀꯤ ꯃꯑꯣꯡ ꯃꯇꯧ ꯑꯁꯤ ꯀꯔꯤꯒꯨꯝꯕ ꯑꯃꯗꯤ ꯏꯇꯧ ꯇꯧꯔꯤ ꯉꯥꯏꯍꯥꯛꯀꯤ ꯑꯣꯏꯕ ꯋꯥꯈꯜ ꯈꯟꯕꯒꯤ ꯃꯑꯣꯡꯅꯤ ꯈꯨꯂꯥꯛꯄꯤ ꯑꯗꯨ ꯆꯥꯛ ꯇꯣꯛꯂꯛꯑ ꯃꯇꯨꯡ ꯃꯌꯥꯏ ꯀꯥꯗꯨꯗ ꯃꯈꯣꯏ ꯃꯤꯌꯥꯝ ꯑꯗꯨꯒ ꯋꯥꯔꯤ ꯋꯥꯇꯥꯏ ꯀꯌꯥ ꯁꯥꯔꯕ ꯃꯇꯨꯡ ꯄꯔꯞ ꯃꯍꯥꯛꯀꯤ ꯀꯥꯗꯨꯗ ꯑꯃꯨꯛ ꯆꯪꯈ꯭ꯔꯤ ꯑꯃꯨꯛ ꯃꯍꯥꯛꯅ ꯉꯁꯥꯏ ꯄꯥꯈꯤꯕ ꯎꯁꯤꯟꯁꯤꯟꯕꯒꯤ ꯂꯥꯏꯔꯤꯛ ꯑꯗꯨ ꯃꯈꯥ ꯆꯠꯊꯅ ꯄꯥꯔꯛꯂꯝꯃꯤ ꯑꯁꯨꯝ ꯄꯥꯔꯛꯂꯕꯗ ꯑꯍꯤꯡ ꯅꯣꯡꯌꯥꯏ ꯆꯕꯨꯛ ꯄꯨꯡ 11 ꯇꯥꯁꯤꯟꯈꯤꯔꯝꯃꯤ ꯃꯊꯪ ꯄꯥꯔꯤꯕꯅꯤ ꯑꯗꯨꯕꯨ ꯍꯧꯖꯤꯛ ꯐꯥꯎꯕ ꯑꯁꯤꯕ ꯊꯋꯥꯏ ꯑꯃꯕꯨ ꯀꯔꯤꯒꯨꯝꯕ ꯄꯣꯠꯁꯛ ꯑꯃꯅ ꯎꯁꯤꯟ ꯇꯧꯗꯨꯅ ꯇꯥꯏꯕꯪ ꯍꯛꯆꯥꯡꯗ ꯍꯟꯖꯤꯜꯂꯛꯄꯒꯤ ꯃꯗꯨꯒꯤ ꯁꯔꯨꯛ ꯑꯗꯨꯗꯤ ꯊꯦꯡꯅꯗ꯭ꯔꯤ ꯈꯨꯂꯥꯛꯄꯤ ꯑꯗꯨ ꯃꯃꯥꯏ ꯃꯃꯤꯠ ꯑꯗꯨ ꯍꯨꯃꯥꯡ ꯀꯥꯡꯂꯤ ꯇꯨꯝꯅꯤꯡꯕꯅ ꯈꯞꯆꯤꯡ ꯆꯤꯡꯂꯕꯅꯤ ꯇꯨꯝꯕ ꯌꯥꯔꯦ ꯈꯟ ꯈꯥꯡꯅ ꯄꯥꯖꯩ ꯃꯃꯩ ꯊꯪꯗꯗꯤ ꯂꯥꯏꯔꯤꯛ ꯑꯁꯤꯒꯤ ꯁꯦꯅꯥ ꯃꯃꯩ ꯊꯪꯕꯗ ꯈ꯭ꯋꯥꯏꯗꯒꯤ ꯃꯅꯤꯡꯗ ꯌꯥꯝꯅ ꯃꯔꯨ ꯑꯣꯏꯔꯕ ꯁꯅꯥ ꯃꯆꯨꯒꯤ ꯁꯦꯅꯥ ꯊꯛꯇ ꯃꯌꯦꯛ ꯂꯥꯅ ꯑꯔꯤꯕ ꯃꯤꯇꯩ ꯃꯌꯦꯛꯅ ꯏꯔꯝꯃꯤ ꯑꯁꯨꯝꯅꯤ ꯏꯔꯝꯂꯤꯕꯗꯣ ꯁꯥ ꯆꯟꯗꯣꯟꯒꯤ ꯎꯁꯤꯟ ꯍꯥꯏꯗꯅ ꯃꯌꯦꯛꯁꯤꯡꯅ ꯏꯔꯝꯂꯤ ꯃꯗꯨꯕꯨ ꯍꯦꯛ ꯊꯦꯡꯅꯕꯗ ꯈꯨꯂꯥꯛꯄꯤꯒꯤ ꯃꯁꯥꯗ mahausa phauda bi thilna mari phawi to khangjum sungni leiri asi arui basina se yauri basi masina sumlagani asumna
ꯈꯨꯂꯥꯛꯄꯤ ꯑꯗꯨꯅ ꯍꯔꯥꯎ ꯃꯃꯣꯟ ꯅꯣꯛ ꯄꯥꯕ ꯍꯧꯔꯛꯄꯁꯤꯗ ꯌꯥꯡꯂꯦꯟꯅ ꯇꯣꯡꯂꯤꯕ ꯊꯋꯥꯏ ꯃꯤꯔꯦꯜ ꯑꯗꯨꯁꯨ ꯅꯣꯛ ꯍꯥꯗꯨꯅ ꯐꯦꯔꯦ ꯐꯦꯔꯦ ꯅꯣꯝꯃꯤ ꯌꯨꯝ ꯑꯁꯤ ꯑꯍꯤꯡ ꯑꯁꯤꯃꯛꯇꯗ ꯈꯥ ꯑꯋꯥꯡ ꯆꯤꯡꯂꯛꯂꯝꯃꯤ ꯃꯈꯣꯏꯒꯤ ꯏꯃꯨꯡ ꯑꯁꯤꯗ ꯂꯦꯛꯄ ꯂꯥꯛꯂꯤꯕ ꯃꯈꯣꯏ ꯇꯔꯦꯠ ꯑꯗꯨꯒꯤ ꯃꯅꯨꯡ ꯅꯨꯄꯤ ꯑꯃꯗꯤ ꯀꯤꯗꯅ ꯇꯨꯝꯕ ꯌꯥꯗꯕꯤꯗꯃꯛ ꯂꯩꯔꯤꯕꯅꯤ ꯈꯨꯂꯥꯛꯄꯤ ꯑꯃꯗꯤ ꯅꯨꯄꯥ ꯑꯃꯒꯤ ꯈꯣꯟꯖꯦꯜꯗ ꯃꯈꯣꯏꯒꯤ ꯀꯥꯁꯤꯗ ꯅꯣꯛꯂꯤꯕꯗꯣ ꯃꯗꯨꯕꯨ ꯇꯥꯔꯒ ꯂꯩꯔꯤꯕꯅꯤ ꯃꯇꯝ ꯑꯁꯤꯗ ꯈꯨꯂꯥꯛꯄꯤꯒꯤ ꯌꯨꯝ ꯑꯁꯤ ꯈꯥ ꯋꯥꯡ ꯆꯤꯡꯂꯛꯄꯁꯤꯗ ꯃꯍꯥꯛ ꯑꯗꯣ ꯃꯁꯥ ꯑꯗꯨ ꯊꯛꯊꯪꯅ ꯏ ꯑꯃꯔꯣꯝꯗꯅ ꯈꯨꯂꯥꯛꯄꯤꯅ ꯂꯥꯏꯔꯤꯛꯁꯤꯡꯒꯤ ꯃꯌꯦꯛ ꯑꯗꯣ ꯃꯁꯤꯜꯗ ꯄꯥꯕ ꯍꯧꯔꯛꯂꯝꯃꯤ ꯆꯍꯤ ꯌꯥꯝꯂꯕ ꯎꯖꯥ ꯎꯔꯦꯜ ꯆꯥ ꯆꯟꯗꯣꯟ ꯄꯥꯝꯕꯤ ꯑꯃꯒꯤ ꯃꯇꯦꯡꯅ ꯇꯥꯏꯕꯪ ꯃꯤꯑꯣꯏꯕ ꯑꯃ ꯍꯤꯡꯒꯠꯍꯟꯅꯕꯒꯤꯗꯃꯛꯇ ꯎꯁꯤꯟꯁꯤꯟꯕ ꯌꯥꯏ ꯍꯥꯏꯕ ꯆꯥꯎꯔꯕ ꯎ ꯄꯥꯝꯕꯤ ꯑꯗꯣ ꯐꯖꯈ꯭ꯔꯕ ꯃꯀꯛ ꯑꯆꯧꯕ ꯑꯃ ꯀꯛꯀꯗꯕꯅꯤ ꯍꯥꯏꯔꯤꯕꯁꯤꯅꯗꯤ ꯃꯀꯛ ꯑꯁꯤꯕꯨ ꯀꯌꯥꯝ ꯆꯥꯎꯒꯗꯧꯔꯤꯕꯅꯣ ꯀꯛꯀꯗꯧꯔꯤꯕ ꯃꯀꯛ ꯑꯗꯣ ꯃꯤꯑꯣꯏꯕ ꯑꯃꯒꯤ ꯂꯦꯡꯃꯨꯛ ꯁꯥꯡꯅ ꯅꯥꯞ ꯇꯝꯂꯒ ꯀꯛꯀꯗꯧꯔꯤꯕꯅꯤ ꯀꯔꯤ ꯐꯔꯦ ꯑꯁꯤ ꯈꯛꯇꯅ ꯏꯔꯝꯃꯤꯁꯤ ꯑꯇꯩ ꯀꯔꯤꯁꯨ ꯏꯔꯝꯗꯦ ꯑꯗꯨꯒ ꯎꯁꯤꯟꯁꯤꯟꯕꯒꯤ ꯂꯥꯏꯁꯣꯟꯗꯤ ꯀꯗꯥꯏꯗꯕꯨ ꯌꯥꯎꯔꯝꯒꯗꯧꯔꯤꯕ ꯌꯥꯡꯂꯦꯟꯅ ꯇꯣꯡꯂꯤꯕ ꯊꯋꯥꯏ ꯃꯤꯔꯦꯜꯗꯨꯅ ꯎꯁꯤꯟꯁꯤꯟꯕꯒꯤ ꯂꯥꯏꯔꯣꯜ ꯑꯗꯨꯗꯤ ꯂꯥꯏꯔꯤꯛ ꯑꯗꯨꯗ ꯌꯥꯎꯔꯝꯂꯔꯣꯏ ꯑꯩ ꯍꯥꯏꯔꯒꯦ ꯃꯗꯨ ꯃꯇꯪꯗꯤ ꯑꯩꯅ ꯇꯥꯛꯄ ꯉꯝꯒꯅꯤ ꯍꯌꯦꯡ ꯀꯣꯔꯧ ꯅꯣꯡꯖꯥ ꯑꯁꯤꯗ ꯆꯥ ꯆꯟꯗꯣꯟ ꯄꯥꯝꯕꯤ ꯑꯗꯣ ꯅꯍꯥꯛꯅ ꯉꯝꯅꯕ ꯊꯤꯒꯗꯕꯅꯤꯀꯣ ꯑꯁꯨꯝꯅ ꯊꯋꯥꯏ ꯃꯤꯔꯦꯜ ꯑꯗꯨꯅꯁꯨ ꯑꯀꯟꯕ ꯋꯥꯍꯩ ꯀꯌꯥꯒ ꯂꯣꯏꯅꯅ ꯈꯨꯂꯥꯛꯄꯤ ꯑꯁꯤꯗ ꯁꯣꯏꯐꯗꯅꯕꯒꯤꯗꯃꯛ ꯍꯥꯏꯔꯝꯃꯤ ꯅꯥꯀꯜ ꯑꯃꯔꯣꯝꯗꯅ ꯀꯝꯗꯧꯔꯤ ꯑꯍꯤꯡ ꯑꯁꯤꯃꯛꯇꯗ ꯇꯝꯌꯥꯊꯦꯜ ꯈꯨꯜ ꯑꯁꯤꯗꯅꯤ ꯃꯃꯥꯡꯒꯤ ꯃꯇꯝꯗ ꯁꯤꯡꯁꯟ ꯑꯗꯣ ꯅꯨꯃꯤꯗꯥꯡꯒꯤ ꯃꯇꯝꯗ ꯂꯥꯡꯉꯝ ꯍꯣꯏꯒꯤ ꯃꯌꯨꯝꯗ ꯍꯨꯔꯥꯟꯅ ꯂꯥꯗ ꯆꯠꯂꯨꯕꯗꯣ ꯃꯗꯨꯗꯒꯤ ꯑꯍꯤꯡꯗ ꯃꯌꯨꯝꯗ ꯍꯜꯂꯛꯄꯗ ꯂꯥꯏ ꯐꯠꯇꯕ ꯑꯃꯅ ꯃꯈꯣꯏꯒꯤ ꯃꯅꯤꯡ ꯊꯣꯡ ꯑꯗꯣꯝꯗ ꯆꯪꯒꯦ ꯇꯧꯕꯗ ꯂꯥꯛꯇꯨꯅ ꯆꯤꯡꯊꯣꯔꯛꯈꯤꯕꯗꯣ ꯃꯗꯨꯗꯒꯤ ꯃꯁꯥꯗꯨ ꯂꯦꯡ ꯑꯣꯠꯄ ꯉꯝꯗꯅ ꯐꯃꯨꯡꯗ ꯇꯥꯔꯒ ꯂꯩꯔꯤꯕꯅꯤ ꯃꯃꯥ ꯃꯄꯥꯅ ꯅꯨꯃꯤꯠ ꯑꯗꯨꯒꯤ ꯅꯣꯡꯉꯥꯟꯕꯗ ꯊꯦꯡꯅꯔꯛꯄꯗꯒꯤ ꯎꯆꯤꯟ ꯅꯥꯆꯤꯟ ꯃꯆꯥꯅꯤꯄꯥ ꯁꯤꯡꯁꯟ ꯑꯁꯤꯕꯨ ꯀꯟꯈꯤꯕꯅꯤ ꯑꯍꯤꯡ ꯑꯁꯤꯗ ꯁꯤꯡꯁꯟ ꯑꯗꯣ ꯑꯌꯣꯟꯅ ꯍꯦꯁꯟ tumtharoni adu bukaram tauri manu khangde mamit adu khangsingsing ai mama pa du di mama pa du su mahaki ka gi famang sida tummi sing sanado wakhal mon mon khalli bani karido ai sa sibu leng ot kaya ngamdri ba sibo ai sibo asumna pusia sibu lom tari bra imana nga sai haibda khulla sida amai bani haidina karong ko bu lairamadu मधुसु खोल्ला सी थादुक लगा सत्रे हाइदर तमनी मारा मधुना खुला पियसी न खोल्ला सीबो मथक मखा ओन बखोर हाय आई करी तौगनी आई करी तौगदबनो खुला पियसीबो महांग तौरी वसीबो फारिगद्रा सुमदे खुला पिने तौरी वसी आई न ngमजबा थिंगना खोनदबा यारी खोलगी मिगोय पुमबसी लोइनमक सिरबदी आई खोयगी मुंगी मिगोय सिंगसु यावरगनी मियाते सिबा सिदबा इमाई पाई सिल नाव सिदी सिबा यारबनी करिगुम खुलाकपदुन हिंगलकबदी याई तमदसु सोइदना साफोंगलकलबनी फारी हयेंगी नुमितदी इसासी खरा मखैरी हगुत कांखलगा सत्प ngamgani लोना तुमि खुलाकपिगी मयुमदा इसतबा यादी अदुगा असेंगबा तंजाये खुलाकपि अदो आइनु पायमा तवरगा हातलबु खोतनगनी मशीन अमत ngairaba pambaini mahaki wakhal thilabduna kunjamiya amsidunati ai khogi mungni miyo singadu utkumna tumhanga dawri asumna sing sanado wakhal mon mon khan masad di kaya thuina leng otpangam dribani tumba thiamlaga dumak pot hakhirani asumna matam di haujin khibana nong sungan fungan fung tawrak lami nakal amarom dana kam dawri tolen khoi makhol dani handak marakti tolen hoi imung masi yum digi mapal thokti mama tharik thadsu masara thamai rakpari mayum digi mapal thoktana dumak masani pa tolena sina thinglaga lairibani tolen kari tawgadabano tawfung khangdi nong makangdana aki tujuma thabakaya shu tawrakliba mamangi matamna thajilakhiba lai singdudagi handak tawrakliba posem singasina hena sathikri tolena do wakhal samam naraklami mahaki budi losing pum namaksisu saphak nanaba amadi akau pare chanabagi damang ashumda amoreng amadi sundarina mahangna pirakhiba khoya dugi matengna lang thakhrabani tolena do mayum digi mapal thoktrabasu nuaina laiba haibudi oidi gari gomada amuksu
ꯃꯃꯥ ꯃꯄꯥꯗ ꯇꯧꯔꯛꯂꯤꯕꯁꯤ ꯌꯥꯝꯅ ꯁꯥꯎꯅꯤꯡꯕ ꯄꯣꯛꯏ ꯂꯥꯏ ꯑꯃꯠꯇ ꯈꯣꯏꯔꯝꯒꯦ ꯍꯥꯏꯔꯕꯁꯨ ꯂꯥꯏ ꯈꯣꯏꯔꯝꯕꯅ ꯃꯍꯥꯛꯅ ꯁꯣꯟꯒꯗꯕ ꯂꯥꯏꯁꯣꯟ ꯇꯤꯟꯁꯣꯟ ꯀꯌꯥ ꯑꯗꯨ ꯃꯇꯠ ꯑꯀꯧꯕꯗ ꯆꯟꯕꯒꯨꯝꯅ ꯑꯗꯨꯃꯛ ꯃꯁꯥꯗ ꯇꯧꯏ ꯀꯔꯤꯅꯣ ꯃꯍꯥꯛꯀꯤ ꯃꯁꯥꯗ ꯇꯧꯖꯔꯤꯕꯁꯤ ꯃꯦꯟꯃꯥꯟ ꯇꯥꯖꯔꯤ ꯑꯌꯨꯛꯀꯤ ꯃꯇꯝ ꯑꯁꯤꯗ ꯃꯍꯥꯛ ꯑꯗꯨ ꯃꯌꯥꯏ ꯀꯥꯗꯨꯗ ꯐꯛꯁꯥꯡ ꯑꯃ ꯊꯥꯔꯒ ꯐꯝꯃꯤ ꯃꯀꯣꯛ ꯃꯔꯨꯗꯨꯁꯨ ꯏꯐꯥ ꯐꯥꯏ ꯃꯇꯝ ꯑꯁꯤꯗ ꯃꯃꯥ ꯊꯥꯔꯦꯛ ꯊꯥꯅ ꯏꯕꯨꯡꯉꯣ ꯅꯪꯕꯨ ꯀꯩꯗꯧꯔꯒꯦꯅꯦ ꯉꯔꯥꯡ ꯅꯍꯥꯟꯗꯒꯤꯅꯤ ꯅꯁꯥꯗꯣ ꯀꯔꯤꯒꯨꯝꯕ ꯑꯃ ꯏꯇꯧ ꯇꯧꯔꯤꯕꯁꯤꯕꯨ ꯉꯥꯏꯈꯣ ꯅꯪ ꯅꯁꯥꯗ ꯀꯔꯤ ꯅꯨꯡꯉꯥꯏꯇꯕ ꯂꯩ ꯇꯣꯂꯦꯅ 이마, 아이가 슈터우디다. 한dak marak시, 이사리 빵상도 성능이. 강비, 타박 아마 다우다 뽕nings상 숭엄감디. 아두가, 마망이 마땀다 아이나 강하이기와 아루아루 라시온지손 그야수. 마탓 뽕까우도 까우금 떠오이니마. 라야마 khoiram가다부터수. 라시온지손 그야도 까우크라바니나. 아이, khoiram바 기리마. 가리노, 아이고나 떠오리바시. 아이와 칼타바 감드리. matam masida tumunga do para sangai aduga ibungo nangina sadi libado ipa khangi madu isam samnati mamangi matamda nahang pito khiba khoyodugi matingna soidna maki kurong sabalo nahpu thamairak pa soidna oigani bu madudi karam tawsigi ai khoidi yumdagi mapal thokpa yaru haidna nahang ne thingna leiri karam no mayong nagadabado tolena baba 아이와 칼로 싱아마다 독들이 가리노 아이가 강나 사나바 아마이바 아말라이는 마땡 방한가니 수나티 아이는 다우고들이바시 바바 아이 강리 바바 아이 시닝바 아마 보이 도몽아마니 타릭 타도 팔랍팔랍 이행네 아두가 이붕어 낭니 빠나타브라 누비 막 호이나 농원다 아숙 얌네 이행 티락라가 낭나 가리기 닝가 나라가 삿가다바노 낭 숭암나바 사무 마용 야가다바니 이빠나 하이리바시니고 nang mapal thok budi yaroi adu pambaya ma tawraga pambaya madi khidaba yarabadi mo makhoi nang aman ba yadi imau nu pia sige sunu pa sigari madu nama sok yaroi ko asumna hairam laga tumunga de su wa makha tari mahaki kada sangri ta siang namak makhoi gi imong nungi mi hoi singasi thongal wangu phawlan manati imong masida adumak nai silaga leiri upai leite makhoisu nakal lamarom sundari amadi amuring aduna makhutta tolena pirakhiba khoyadugi matingna makhoina thamaiba amadi khoyadugi matingna tolen hoigi imunuasi makhoina khabai kharasa mathak makha ondre lei matamasi sundari na amuringda asumna hai ita haujikti nakhoigi nayumda sulairabadina ining tamna pangthoki khanba thabak singa se pangthokpa sungamli 하도고 nga이코니 아톨렌이나 톨렌 오이크리 마마 타릭 타도 마두 로신 키바나 파로이드라니 마학티 이라이라이라바니 마망이 마탐다 아이니 용신 키바 마망이 마탐다 아이니 용신 키바 포시엄 야오로베 힌 상아도기 마팅나 마학티 따라이 아이니 헥타막 남핫 핫바 ngamlakadaba니 이타나부 야라바디 하우직 헥타막 타와이 샷게니 아무링나 이타 nga이코 할라도기디 마랄 토이나 라이타바이 칼리 아이나 ꯄꯥꯝꯂꯤꯕꯗꯤ ꯊꯣꯂꯦꯅꯗꯣ ꯃꯗꯨ ꯍꯥꯠꯄꯁꯤꯅꯤ ꯐꯖꯅꯒ ꯍꯥꯠꯀꯗꯕ ꯅꯠꯇꯦ ꯂꯥꯛꯅꯗꯅ ꯐꯩꯒꯩ ꯁꯤꯡꯂꯒ ꯍꯥꯠꯀꯗꯕꯅꯤ ꯑꯁꯨꯝꯅ ꯃꯈꯣꯏ ꯑꯅꯤ ꯑꯗꯨ ꯑꯃꯨꯔꯦꯡ ꯍꯣꯏꯒꯤ ꯃꯅꯤꯡ ꯑꯗꯣꯝꯗ ꯋꯥꯔꯤ ꯁꯥꯔꯤꯉꯩ ꯑꯃꯨꯖꯥꯎ ꯑꯗꯨꯁꯨ ꯇꯥꯔꯤ ꯑꯗꯨ ꯃꯍꯥꯛꯀꯤ ꯅꯨꯄꯤꯒꯤ ꯃꯊꯛꯇ ꯍꯟꯗꯛꯇꯤ ꯋꯥ ꯉꯥꯡꯕ ꯉꯝꯈꯤꯗꯦ ꯃꯃꯥꯡꯒꯤ ꯃꯇꯝꯗꯗꯤ ꯀꯤꯔꯕꯁꯨ ꯃꯍꯥꯛꯅ ꯅꯨꯄꯤ ꯑꯁꯤꯗ ꯃꯈꯨꯠ ꯊꯥꯕꯅꯤ ꯑꯗꯨꯕꯨ ꯍꯟꯗꯛꯇꯤ ꯁꯨꯟꯗꯔꯤꯁꯨ ꯃꯈꯣꯏꯗ ꯂꯩꯔꯕꯅꯤꯅ ꯃꯍꯥꯛ ꯋꯥ ꯀꯟꯅ ꯉꯥꯡꯕ ꯉꯝꯖꯗꯦ ꯑꯗꯨꯃꯛ ꯌꯥꯅꯤꯡꯗꯕꯒꯤ ꯃꯑꯣꯡ ꯇꯧꯅ ꯂꯩꯕꯗꯤ ꯂꯩꯖꯔꯤ ꯑꯗꯨꯕꯨ ꯃꯇꯝ ꯑꯁꯤꯗ ꯑꯃꯣꯔꯦꯡꯒꯤ ꯃꯆꯥꯅꯤꯄꯥ ꯑꯗꯨꯗꯤ ꯃꯃꯥꯅ ꯇꯧꯔꯤꯕꯁꯤ ꯌꯥꯝꯅ ꯌꯥꯅꯤꯡꯗꯦ ꯑꯁꯥꯎ ꯄꯔꯩꯅꯔꯒ ꯊꯣꯔꯛꯏ ꯃꯅꯤꯡ ꯑꯗꯣꯝꯗ ꯃꯃꯥ ꯑꯃꯗꯤ ꯁꯨꯟꯗꯔꯤꯒꯤ ꯃꯃꯥꯡꯗ ꯂꯦꯞꯄꯤ ꯃꯆꯥꯅꯤꯄꯥꯗꯨ ꯌꯥꯝꯅ ꯁꯥꯎꯅ 이마, 낭나 떠올리마시 가리노 이마수 강리바 나타브라 아이 호야시 시로바데기 할락바니 하이브도 아이 슈마망이 마탐나나 항나 떠오르바데기 아마이바 돌레나 할락바데기 공어시 띠액 누리바두니 아두가 하우직 낭나 떠올리바신 할락라바디 가나다 목반가답도 나사 싱가 시부나 학나 하독바밤 나사 싱가 시부나 학나 하톡 한바 빰라바 나타브라 아두 와나 시가도 샤룩 에마 미나 포시암 할라가 시가도 샤룩 아이 아두막 이탄다 후 사라가 시작하게 아모랭나 하이 아빵시리야
ꯑꯩꯈꯣꯏꯅ ꯇꯧꯔꯤꯕꯁꯤꯅ ꯀꯔꯤꯅꯣ ꯈꯪꯕ꯭ꯔꯥ? ꯑꯃꯥꯏꯕ ꯇꯣꯂꯦꯟ ꯑꯗꯣ ꯐꯕ ꯃꯥꯟꯕꯒꯤ ꯋꯥꯅꯤ, ꯃꯗꯨ ꯑꯐꯕ ꯅꯠꯇꯦꯅꯦ ꯏꯕꯨꯡꯉꯣ. ꯆꯠꯂꯨ ꯅꯊꯧ ꯇꯧꯖꯔꯨꯁꯣ. ꯋꯥ ꯑꯃꯈꯛ ꯇꯥꯔꯛꯀꯅꯨ. ꯏꯃꯥꯅ ꯇꯧꯕ ꯊꯕꯛꯇ ꯅꯍꯥꯛ ꯂꯣꯏꯅꯃꯛ ꯌꯥꯒꯗꯕꯅꯤꯀꯣ. ꯑꯁꯨꯝꯅ ꯃꯆꯥꯅꯤꯄꯥꯅ ꯍꯥꯏꯕꯗꯨ ꯊꯑꯣꯏ ꯋꯥꯑꯣꯏꯗꯕꯤ ꯃꯈꯣꯏꯒꯤ ꯊꯣꯛꯄ ꯑꯃꯗꯨꯃꯛ ꯇꯧꯔꯒ ꯂꯩ. ꯃꯆꯥꯅꯤꯄꯥꯗꯨ ꯌꯥꯝꯅ ꯁꯥꯎꯈ꯭ꯔꯤ. ꯄꯔꯞ ꯃꯥꯒꯤ ꯀꯥꯗ ꯆꯪꯉꯤ. ꯑꯗꯨꯒ ꯃꯊꯟꯇ ꯁꯤꯖꯔꯒꯦ ꯍꯥꯏꯗꯨꯅ ꯊꯧꯔꯥꯡ ꯇꯧꯔꯤ. ꯃꯄꯥꯟꯂꯣꯝꯗꯒꯤ ꯃꯆꯜꯅꯨꯄꯤ ꯑꯗꯨꯅ ꯊꯣꯡ ꯑꯗꯨꯕꯨ ꯅꯝꯗꯅ ꯀꯧꯔꯤ. ꯑꯁꯤꯅꯤ ꯑꯃꯨꯔꯦꯡ ꯍꯣꯏꯒꯤ ꯏꯃꯨꯡꯁꯨ ꯏꯪꯅ ꯆꯤꯛꯅꯒ ꯂꯩꯖꯕ ꯅꯠꯇꯦ. ꯁꯨꯟꯗꯔꯤꯅ ꯃꯈꯣꯏ ꯑꯅꯤꯅ ꯂꯥꯛꯈꯤꯕꯗꯒꯤ ꯏꯔꯥꯡ ꯑꯗꯨꯃꯛ ꯇꯧꯔꯒ ꯂꯩꯔꯤ. ꯑꯃꯔꯣꯝꯗꯅ ꯇꯣꯂꯦꯟꯒꯤ ꯃꯌꯨꯝꯗꯗꯤ ꯂꯨꯁꯤ ꯑꯗꯨ ꯐꯃꯨꯡꯗ ꯃꯆꯥꯗꯨ ꯀꯣꯟꯗꯨꯅ ꯍꯤꯞꯆꯔꯤ. ꯃꯍꯥꯛꯀꯤ ꯃꯐꯝꯗꯗꯤ ꯃꯈꯣꯏꯅ ꯇꯝꯕ ꯅꯠꯇꯦ. ꯂꯥꯏꯇꯦꯟ ꯃꯊꯤ ꯐꯣꯡꯂꯤ. ꯌꯨꯝꯗꯒꯤ ꯃꯄꯥꯜ ꯊꯣꯛꯄ ꯌꯥꯔꯦ ꯍꯥꯏꯕꯁꯤ. ꯇꯣꯂꯦꯟ ꯑꯗꯨꯁꯨ ꯇꯟꯖꯥꯁꯤꯗ ꯐꯔꯞ ꯆꯪꯉꯛꯏ. ꯄꯤꯛꯂꯤꯕ ꯃꯆꯥꯅꯤꯄꯥ ꯑꯗꯨꯗꯤ ꯑꯁꯨꯝꯅ, ꯏꯄꯥꯒꯤ ꯂꯥꯏꯉꯝ, ꯏꯁꯥꯅ ꯆꯥꯎꯕ ꯁꯔꯦꯞ ꯐꯥꯔꯕ ꯀꯥꯟꯗ ꯏꯄꯥꯒꯤ ꯃꯇꯦꯡ ꯄꯥꯡꯉꯨꯀꯣ. ꯍꯧꯖꯤꯛꯇꯤ ꯏꯄꯥ ꯑꯁꯤ ꯏꯇꯨ ꯏꯃꯥꯅꯤ ꯌꯥꯝꯅ ꯁꯣꯜꯂꯤ. ꯂꯨꯁꯤꯌꯥ, ꯉꯥꯏꯈꯣꯅꯦ, ꯑꯌꯨꯛꯀꯤ ꯆꯥꯛ ꯆꯥꯔꯕ꯭ꯔꯅꯤ? ꯂꯨꯁꯤꯅ, ꯆꯥꯔꯦ. ꯏꯃꯥꯅ ꯉꯁꯥꯏꯅ ꯉꯟꯇꯥꯅ ꯑꯗꯨꯃꯛ ꯊꯣꯡꯂꯒ ꯑꯩꯗꯤ ꯄꯤꯖꯔꯕꯅꯤ. ꯅꯈꯣꯏꯗꯤ ꯆꯥꯗ꯭ꯔꯤꯕ꯭ꯔꯣ ꯏꯕꯨꯡ? ꯇꯣꯂꯦꯅ, ꯆꯥꯛꯇꯨꯕꯨ ꯆꯥꯈ꯭ꯔꯕ꯭ꯔꯅꯤ? ꯆꯥꯈ꯭ꯔꯕ ꯃꯥꯜꯂꯤꯗ. ꯂꯨꯁꯤ ꯑꯗꯨ ꯃꯄꯨꯔꯣꯏꯕꯒꯤ ꯃꯑꯣꯡ ꯑꯁꯤꯗ ꯀꯔꯤꯒꯨꯝꯕ ꯑꯃꯗꯤ ꯃꯁꯥꯗ ꯐꯥꯎꯏ. ꯂꯨꯁꯤꯅ, ꯏꯕꯨꯡ, ꯀꯔꯤꯅꯣ? ꯑꯌꯨꯛ ꯆꯥꯛ ꯆꯥꯕ꯭ꯔꯥ ꯆꯥꯗꯕ꯭ꯔꯥ ꯍꯪꯂꯕꯁꯨ ꯑꯀꯥꯎꯄꯔꯩ ꯆꯜꯂꯤꯕꯗꯨꯕꯣ? ꯏꯕꯨꯡꯁꯦ ꯃꯑꯣꯡ ꯑꯃ ꯇꯧꯏ. ꯁꯛꯁꯨꯒ ꯏꯑꯣꯟ ꯑꯣꯜꯂꯤꯗ. ꯅꯪꯕꯨ ꯅꯁꯥꯒ ꯅꯨꯡꯉꯥꯏꯇ꯭ꯔꯕ꯭ꯔꯣ? ꯇꯣꯂꯦꯅ, ꯀꯩꯁꯨ ꯇꯧꯗꯦꯗ. ꯑꯩ ꯋꯥꯈꯜ ꯑꯃꯗ ꯂꯩꯔꯨꯔꯕ ꯃꯥꯜꯂꯤ. ꯑꯩꯈꯣꯏ ꯆꯥꯔꯦ. ꯑꯗꯨꯗꯤ ꯅꯪ ꯏꯃꯥ ꯊꯥꯖꯤꯜꯂꯛꯂꯒꯦꯀꯣ. ꯑꯩꯁꯨ ꯄꯥꯕꯒ ꯋꯥꯔꯤ ꯋꯥꯇꯥꯏ ꯈꯔ ꯁꯥꯟꯅꯒꯗꯕꯅꯤ. ꯑꯁꯤ ꯍꯥꯏꯗꯨꯅ ꯊꯣꯛꯈ꯭ꯔꯤ. ꯇꯣꯂꯦꯟ ꯑꯁꯤ ꯈꯨꯗꯛꯇ ꯇꯧꯈꯤꯕ ꯊꯕꯛ ꯑꯗꯣ ꯈꯨꯗꯛꯇ ꯀꯥꯎꯁꯤꯜꯂꯛꯄꯒꯤ ꯃꯑꯣꯡꯗ ꯃꯁꯥ ꯑꯁꯤꯗ ꯑꯀꯥꯎ ꯄꯔꯩꯅꯔꯛꯂꯝꯃꯤ. ꯇꯣꯂꯦꯟ ꯑꯗꯨ ꯄꯔꯞ ꯃꯃꯥꯒꯤ ꯃꯅꯥꯛ ꯇꯝꯅ ꯆꯪꯉꯛꯏ. ꯑꯗꯨꯒ, ꯏꯃꯥ, ꯑꯩꯈꯣꯏ ꯉꯁꯥꯏ ꯆꯥꯛ ꯆꯥꯈ꯭ꯔꯕ꯭ꯔꯅꯤ? ꯊꯥꯔꯤꯛ ꯊꯥꯅ, ꯀꯩꯅꯣꯗ ꯏꯕꯨꯡꯉꯣ, ꯆꯥꯛ ꯇꯣꯛꯈꯤꯕ ꯀꯨꯏꯈꯤꯗ꯭ꯔꯤꯕ ꯅꯠꯇ꯭ꯔꯣ? ꯅꯈꯨꯠ ꯑꯗꯨꯁꯨ ꯆꯥꯛꯆꯥ ꯇꯣꯛꯄꯒꯤ ꯍꯥꯝꯃꯒ ꯐꯗꯤꯗꯤ ꯇꯩꯊꯣꯛꯈꯤꯕꯒꯤ ꯃꯅꯤꯜ ꯂꯩꯔꯝꯃꯤꯅꯤꯗ. ꯃꯗꯨꯕꯨ ꯀꯥꯎꯏ ꯍꯥꯏꯕ꯭ꯔꯅꯤ ꯅꯪꯕꯣ? ꯅꯪ ꯃꯑꯣꯡ ꯑꯃ ꯇꯧꯔꯤ. ꯅꯪ ꯊꯨꯅꯃꯛ ꯅꯁꯥꯗꯣ ꯀꯗꯥꯏꯗꯅꯣꯃ ꯆꯠꯂꯒ ꯌꯦꯡꯊꯣꯛꯇꯕ ꯌꯥꯔꯣꯏꯗꯧꯔꯤ. ꯇꯣꯂꯦꯅ, ꯑꯩ ꯀꯩꯁꯨ ꯇꯧꯗꯦꯗ. ꯑꯗꯨꯃꯥꯏꯅ ꯍꯥꯏꯒꯅꯨꯗꯣ ꯏꯃꯥ. ꯑꯗꯣ ꯂꯨꯁꯤꯒꯤ ꯃꯅꯥꯛꯇ ꯑꯃꯨꯛꯇ ꯆꯪꯕꯤꯔꯨꯁꯨ. ꯂꯨꯁꯤ ꯑꯗꯣ ꯃꯊꯟꯇ ꯂꯩꯕ ꯅꯨꯡꯉꯥꯏꯇꯦ ꯏꯃꯥ, ꯍꯧꯖꯤꯛ ꯇꯧꯔꯤꯕ ꯃꯑꯣꯡ ꯃꯇꯧ ꯑꯁꯤꯗ. ꯑꯁꯨꯝꯅ ꯇꯣꯂꯦꯟ ꯑꯗꯣ ꯃꯁꯥꯗꯣ ꯑꯅꯝ ꯑꯍꯥꯁꯨ ꯑꯀꯥꯎ ꯄꯔꯩꯅꯗꯨꯅ ꯃꯌꯨꯝ ꯑꯁꯤꯗ ꯎꯄꯥꯏꯗꯤ ꯂꯩꯇꯦ. ꯃꯄꯥꯜ ꯊꯣꯛꯇꯕꯤ ꯂꯩꯖꯔꯝꯃꯤ. ꯀꯔꯝ ꯇꯧꯅꯤ? ꯃꯈꯥ ꯇꯥꯕꯗ ꯑꯃꯨꯛ ꯃꯌꯥꯝ ꯄꯨꯟꯅ ꯉꯥꯏꯃꯤꯟꯅꯕ ꯇꯥꯔꯤ. ꯅꯥꯀꯜ ꯑꯃꯔꯣꯝꯗꯅ ꯀꯝꯗꯧꯔꯤ? ꯑꯌꯨꯛꯀꯤ ꯃꯇꯝ ꯑꯁꯤꯗ ꯄꯨꯡ 10:30 ꯇꯥꯁꯤꯜꯂꯛꯄ ꯃꯇꯝ ꯑꯁꯤꯗ ꯇꯝꯌꯥꯊꯦꯜ ꯈꯨꯜꯂꯅꯤ. ꯈꯨꯜꯂꯥꯛꯄꯤ ꯑꯗꯣ ꯃꯍꯥꯛꯅ ꯅꯝꯐꯨ ꯁꯥꯐꯨ ꯇꯧꯗꯨꯅ ꯈꯨꯜ ꯑꯁꯤꯒꯤ ꯅꯤꯄꯥꯅ ꯃꯁꯥ ꯐꯕ ꯃꯤꯑꯣꯏ ꯈꯔ ꯅꯦꯛꯏ. ꯑꯗꯨꯒ ꯇꯝꯌꯥꯊꯦꯜ ꯈꯨꯜ ꯑꯁꯤꯒꯤ ꯀꯥꯆꯤꯟ ꯀꯣꯌꯥ ꯁꯤꯟꯕ ꯇꯨꯡꯗ ꯆꯥ ꯆꯟꯗꯣꯟ ꯍꯧꯕ꯭ꯔꯥ ꯍꯥꯏꯗꯨꯅ ꯌꯦꯡꯍꯜꯂꯤ. ꯃꯃꯥꯡꯒꯤ ꯃꯇꯝꯗ ꯑꯩꯈꯣꯏꯒꯤ ꯏꯪꯈꯣꯜꯁꯤꯗꯁꯨ ꯆꯥ ꯆꯟꯗꯣꯟ ꯄꯥꯝꯕꯤ ꯐꯖꯈ꯭ꯔꯕ ꯍꯧꯔꯝꯂꯤꯕꯅꯤꯅꯤ. ꯑꯇꯩ ꯃꯐꯝꯗꯕꯨ ꯍꯧꯔꯤꯕ꯭ꯔꯅꯤ? ꯆꯥ ꯆꯟꯗꯣꯟ ꯄꯥꯝꯕꯤ ꯑꯁꯤ ꯌꯥꯝꯅ ꯇꯥꯡꯕ ꯄꯥꯝꯕꯤꯅꯤ. ꯍꯧꯔꯝꯗ꯭ꯔꯕꯗꯤ ꯀꯃꯥꯏꯅ ꯇꯧꯒꯅꯤ? ꯃꯇꯝ ꯑꯁꯤꯗ ꯃꯄꯨꯔꯣꯏꯕ ꯊꯋꯥꯏ ꯃꯤꯔꯤꯜ ꯑꯗꯨꯅ, ꯈꯨꯜ ꯑꯁꯤꯗ ꯐꯪꯗ꯭ꯔꯕꯁꯨ ꯑꯩ ꯂꯝꯕꯤ ꯇꯥꯈꯤ. ꯃꯗꯨꯒꯤꯗꯃꯛ ꯅꯍꯥꯛ ꯊꯣꯏꯅ ꯋꯥꯔꯨꯒꯅꯨ. ꯍꯧꯖꯤꯛꯇꯤ ꯑꯩꯁꯨ ꯇꯥꯏꯕꯪ ꯁꯛꯂꯣꯟꯗ ꯐꯖꯅ ꯍꯟꯖꯤꯜꯂꯛꯂꯕꯅꯤ. ꯌꯥꯡꯂꯦꯟ ꯑꯁꯤꯗ ꯇꯣꯡꯗꯨꯅ ꯂꯩꯕꯒꯤ ꯃꯇꯝ ꯅꯠꯇ꯭ꯔꯤ. ꯌꯥꯡꯂꯦꯟ ꯑꯁꯤꯗ ꯇꯣꯡꯗ꯭ꯔꯕꯁꯨ ꯌꯥꯔꯒꯅꯤ. ꯅꯪꯒꯤ ꯐꯃꯨꯡꯒꯤ ꯃꯆꯤ ꯑꯃꯗ ꯅꯞꯇꯨꯅ ꯑꯗꯨꯃꯛ ꯂꯩꯒꯦꯀꯣ, ꯇꯥꯏꯕꯪ ꯁꯛꯂꯣꯟ ꯂꯥꯡꯗ꯭ꯔꯤ ꯐꯥꯎꯕꯗꯤ. ꯑꯁꯤ ꯍꯥꯏꯔꯒ ꯌꯥꯡꯂꯦꯟꯗꯨꯗꯒꯤ ꯄꯥꯏꯊꯧꯏ ꯊꯋꯥꯏ ꯃꯤꯔꯤꯜ ꯑꯗꯣ ꯐꯜ ꯂꯥꯎꯅ ꯆꯣꯡꯊꯔꯛꯂꯝꯃꯤ. ꯍꯧꯖꯤꯛꯇꯤ ꯃꯄꯨꯔꯣꯏꯕꯒꯤ ꯁꯛꯇꯝ ꯑꯗꯣ ꯐꯖꯅ ꯎꯖꯕ ꯉꯝꯖꯔꯤ. ꯃꯁꯤꯠ ꯃꯌꯥ ꯈꯥꯗꯤ ꯑꯀꯤꯕ ꯐꯪꯅ ꯑꯗꯨꯃꯛ ꯎꯔꯤ. ꯃꯃꯥꯏꯒꯤ ꯁꯔꯨꯛ ꯈꯔ ꯑꯃꯗꯤ ꯑꯀꯤꯕ ꯐꯪꯅ ꯁꯔꯨ ꯄꯣꯂꯥꯡꯒꯨꯝꯅ ꯎꯔꯤ. ꯑꯗꯨꯕꯨ ꯑꯌꯥꯝꯕꯅꯗꯤ ꯇꯥꯏꯕꯪ ꯁꯛꯂꯣꯟ ꯍꯥꯟꯅꯒꯤꯗꯨꯗ ꯍꯟꯖꯤꯜꯂꯛꯂꯕꯅꯤ. ꯃꯇꯝ ꯑꯁꯤꯗ ꯃꯍꯥꯛꯅ ꯊꯥꯈꯤꯕ ꯅꯤꯄꯥ 4-5 ꯑꯗꯨ ꯂꯥꯛꯑꯝꯃꯤ. ꯑꯌꯨꯛ ꯉꯟꯇꯥꯅ ꯊꯥꯈꯤꯕꯅꯤ. ꯈꯨꯂꯥꯛꯄꯤ, ꯑꯃꯨꯛꯇ ꯊꯣꯛꯄꯤꯔꯛꯎ. ꯈꯨꯂꯥꯛꯄꯤ ꯑꯗꯨ ꯄꯔꯞ ꯊꯣꯛꯂꯛꯏ. ꯈꯨꯂꯥꯛꯄꯤ, ꯑꯩꯈꯣꯏ 4-5ꯅ ꯈꯨꯜ ꯑꯁꯤ ꯆꯥꯏꯊꯣꯛꯇꯨꯅ ꯌꯦꯡꯂꯨꯔꯕꯅꯤ. ꯑꯗꯨꯕꯨ ꯂꯥꯏꯕꯛ ꯊꯤꯕꯗꯤ ꯆꯥ ꯆꯟꯗꯣꯟ ꯄꯥꯝꯕꯤ ꯃꯆꯥ ꯑꯃ ꯐꯥꯎꯕ ꯍꯧꯕ ꯎꯗꯦꯅꯤ ꯈꯨꯂꯥꯛꯄꯤ. ꯀꯔꯝ ꯇꯧꯅꯤ ꯑꯁꯤꯗꯤ? ꯈꯨꯂꯥꯛꯄꯤꯗꯨ ꯋꯥꯈꯜ ꯃꯣꯟ ꯈꯜꯂꯤ. ꯐꯔꯦ, ꯑꯗꯨꯗꯤ ꯑꯩ ꯍꯧꯒꯗꯕ ꯃꯐꯝ ꯑꯗꯣ ꯑꯃꯨꯛꯇꯪ ꯌꯦꯡꯂꯛꯈꯤꯒꯦ. ꯑꯗꯨꯒ ꯅꯈꯣꯏ ꯄꯨꯟꯅ ꯌꯥꯟꯕ ꯆꯠꯀꯗꯕꯅꯤꯀꯣ. ꯉꯁꯤꯃꯛ ꯊꯧꯔꯝ ꯑꯁꯤ ꯄꯥꯡꯊꯣꯛꯇꯕ ꯌꯥꯗꯕꯅꯤ.
ꯄꯔꯞ ꯆꯪꯉꯛꯑꯒ ꯃꯍꯥꯛꯀꯤ ꯃꯄꯨꯔꯣꯏꯕ ꯊꯋꯥꯏ ꯃꯤꯔꯦꯜ ꯐꯃꯨꯡ ꯑꯗꯨꯗ ꯅꯞꯇꯨꯅ ꯂꯩꯔꯤꯕꯗꯨꯗ ꯍꯪꯉꯤ ꯇꯥꯔꯣ ꯍꯧꯖꯤꯛꯇꯤ ꯁꯥ ꯁꯟꯗꯨꯟ ꯄꯥꯝꯕꯤ ꯑꯁꯤ ꯑꯇꯩ ꯀꯗꯥꯏꯗ ꯐꯪꯉꯣꯏ ꯑꯩꯈꯣꯏꯒꯤ ꯇꯝꯌꯥꯊꯤꯜ ꯈꯨꯜ ꯑꯁꯤꯒꯤ ꯅꯣꯡꯄꯣꯛ ꯄꯥꯡꯕ ꯃꯥꯏꯀꯩ ꯑꯔꯣꯝꯗ ꯑꯁꯨꯝ ꯆꯠꯀꯗꯕꯅꯤ ꯑꯗꯨꯒ ꯆꯥꯎꯔꯕ ꯆꯤꯡꯖꯥꯎ ꯑꯃ ꯂꯩꯔꯤꯕꯁꯤ ꯃꯗꯨꯒꯤ ꯃꯈꯣꯡꯗ ꯁꯥ ꯁꯟꯗꯣꯟ ꯎꯃꯪ ꯀꯧꯕ ꯑꯃ ꯂꯩꯕꯅꯤ ꯅꯪꯗꯤ ꯈꯪꯂꯝꯈꯤꯔꯣꯏ ꯃꯃꯥꯡꯒꯤ ꯃꯇꯝ ꯑꯩꯅ ꯍꯤꯡꯂꯤꯉꯩ ꯄꯤꯛꯂꯤꯉꯩ ꯃꯇꯝꯗ ꯑꯩꯈꯣꯏ ꯕꯥꯕꯥꯒ ꯑꯩꯒ ꯇꯣꯏꯅ ꯆꯠꯈꯤꯕ ꯃꯐꯝꯅꯤ ꯃꯐꯝ ꯑꯗꯣ ꯇꯔꯥꯏ ꯆꯪꯕꯗꯤ ꯉꯝꯂꯣꯏ ꯑꯁꯨꯛꯀꯤ ꯃꯇꯤꯛ ꯇꯤꯟꯐꯝ ꯂꯥꯏꯐꯝ ꯀꯜꯂꯕ ꯂꯥꯏ ꯀꯌꯥꯅ ꯃꯊꯤ ꯐꯣꯡꯕ ꯃꯐꯝꯅꯤ ꯃꯐꯝ ꯑꯗꯨꯗꯒꯤ ꯌꯥꯝꯅ ꯐꯖꯔꯕ ꯆꯥꯎ ꯁꯥꯡꯂꯕ ꯁꯥ ꯁꯟꯗꯣꯟ ꯑꯃ ꯌꯥꯜꯂꯛꯀꯗꯕꯅꯤ ꯀꯔꯤꯒꯨꯝꯕ ꯅꯍꯥꯛꯅ ꯁꯥ ꯁꯟꯗꯣꯟ ꯑꯗꯨ ꯌꯥꯜꯂꯛꯂꯕꯗꯤ ꯑꯩ ꯑꯁꯤ ꯇꯥꯏꯕꯪꯗ ꯍꯤꯡꯂꯛꯂꯤ ꯍꯥꯏꯕꯁꯤꯃꯗꯤ ꯅꯍꯥꯛ ꯇꯁꯦꯡꯅ ꯈꯪꯖꯔꯣ ꯑꯁꯨꯝꯅ ꯃꯍꯥꯛꯀꯤ ꯅꯨꯄꯤ ꯈꯨꯂꯥꯛꯄꯤꯁꯤꯗ ꯂꯝꯕꯤ ꯑꯗꯨ ꯐꯥꯎꯕ ꯊꯋꯥꯏ ꯃꯤꯔꯦꯜ ꯑꯁꯤꯅ ꯇꯥꯛꯄꯤꯔꯛꯂꯝꯃꯤ